ꯊꯥ 4 ꯅꯥꯎꯄꯨꯔꯤꯕꯤ ꯑꯃꯕꯨ ꯔꯦꯞ ꯇꯧꯕꯗ ꯆꯦꯟꯅꯕ ꯑꯅꯤ ꯖꯦꯜ ꯌꯧꯈ꯭ꯔꯦ꯫ ꯏꯝꯐꯥꯜ ꯋꯦꯁꯀꯤ ꯃꯐꯝ ꯑꯃꯗꯒꯤ ꯆꯍꯤ 19 ꯂꯣꯝ ꯁꯨꯔꯕꯤ ꯃꯧ ꯑꯃ ꯃꯁꯥꯁꯨ ꯊꯥ 4ꯒꯤ ꯅꯥꯎꯄꯨꯔꯤꯕꯤ ꯑꯃꯗ ꯊꯥꯡ ꯎꯠꯇꯨꯅ ꯀꯤꯍꯟ ꯈꯪꯍꯟꯗꯨꯅ ꯅꯝꯖꯥ ꯅꯝꯊꯦꯛꯄꯤꯈ꯭ꯔꯦ ꯍꯥꯏꯕ ꯀꯤꯌꯥꯝꯒꯩ ꯃꯃꯥꯡ ꯂꯩꯀꯥꯏꯗꯒꯤ ꯍꯧꯖꯤꯛꯅ ꯂꯝꯁꯥꯡ ꯄꯨꯂꯤꯁ ꯁ꯭ꯇꯦꯁꯟꯒꯤ ꯃꯅꯨꯡ ꯆꯟꯕ ꯃꯅꯥ ꯏꯪꯈꯣꯜ ꯃꯃꯥꯡ ꯂꯩꯀꯥꯏꯗ ꯂꯩꯕ ꯑꯣꯏꯅꯥꯝ ꯁꯅꯥꯇꯣꯝꯕ, ꯆꯍꯤ 42, ꯑꯄꯣꯛꯄ ꯑꯣ ꯅꯕꯀꯨꯃꯥꯔ ꯑꯃꯗꯤ ꯃꯅꯥ ꯏꯪꯈꯣꯜ ꯃꯃꯥꯡ ꯂꯩꯀꯥꯏ ꯑꯗꯨꯗꯒꯤ ꯀꯣꯏꯖꯝ ꯑꯖꯤꯠ ꯀꯨꯃꯥꯔ ꯑꯦꯂꯥꯏꯁ ꯏꯅꯥꯎ, ꯆꯍꯤ 35, ꯑꯄꯣꯛꯄ ꯀꯦ ꯅꯤꯃꯥꯏꯕꯨ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯏꯝꯐꯥꯜ ꯋꯦꯁ 1, JMFC 1ꯅ ꯖꯨꯗꯤꯁꯤꯌꯦꯜ ꯀꯁꯇꯗꯤ ꯔꯤꯃꯥꯟ ꯄꯤꯕꯗꯒꯤ ꯑꯦꯀ꯭ꯌꯨꯁ ꯑꯅꯤꯃꯛ ꯉꯁꯤ ꯖꯦꯜ ꯌꯧꯈ꯭ꯔꯦ꯫ ꯂꯣꯏꯅꯅ ꯚꯤꯛꯇꯤꯝꯒꯤ ꯀꯩꯔꯣꯜ ꯂꯩꯀꯥꯏꯒꯤ ꯃꯩꯔꯥ ꯄꯥꯏꯕꯤ ꯀꯌꯥꯅ ꯑꯦꯀ꯭ꯌꯨꯁ ꯑꯅꯤꯕꯨ ꯀꯣꯔꯠꯇ ꯄꯨꯊꯣꯔꯛꯀꯅꯤ ꯍꯥꯏꯕ ꯄꯥꯎ ꯇꯥꯕꯗꯒꯤ ꯂꯝꯐꯦꯜ ꯀꯣꯔꯠ ꯀꯝꯄ꯭ꯂꯦꯛꯁꯇ ꯊꯣꯝꯖꯤꯜꯂꯛꯇꯨꯅ ꯄꯨꯂꯤꯁꯀ ꯃꯨꯛꯅꯈ꯭ꯔꯦ ꯍꯥꯏꯔꯦ꯫ ꯋꯥꯊꯣꯛ ꯑꯁꯤꯒꯤ ꯃꯇꯥꯡꯗ ꯚꯤꯛꯇꯤꯝ ꯑꯁꯤꯅ ꯏꯝꯐꯥꯜ ꯋꯦꯁꯀꯤ ꯋꯨꯃꯦꯟ ꯄꯨꯂꯤꯁ ꯁ꯭ꯇꯦꯁꯟꯗ ꯀꯝꯄ꯭ꯂꯦꯟ ꯑꯃ ꯂꯥꯟꯈꯠꯈꯤ꯫ ꯀꯝꯄ꯭ꯂꯦꯟ ꯑꯗꯨꯅ ꯍꯥꯏꯔꯤꯕꯗꯤ, ꯊꯥ ꯑꯁꯤꯒꯤ ꯇꯥꯡ 8ꯒꯤ ꯅꯨꯡꯊꯤꯜ ꯄꯨꯡ 3 ꯑꯗꯨꯋꯥꯏꯗ ꯚꯤꯛꯇꯤꯝ ꯑꯗꯨꯅ ꯃꯍꯥꯛꯀꯤ ꯌꯨꯝꯒꯤ ꯀꯥ ꯑꯃꯗ ꯃꯇꯣꯝꯇ ꯂꯩꯔꯤꯉꯩ ꯇꯥꯟꯖꯥꯗ ꯃꯃꯥꯏꯗ ꯃꯥꯛꯁ ꯂꯣꯏꯅꯅ ꯈꯨꯗꯩ ꯐꯤꯅ ꯌꯦꯠꯁꯤꯟꯕ ꯁꯛꯈꯪꯗꯕ ꯃꯤꯑꯣꯏ ꯑꯅꯤ ꯑꯗꯨ ꯀꯥ ꯑꯗꯨꯗ ꯆꯪꯂꯛꯈꯤ꯫ ꯃꯇꯝ ꯑꯗꯨꯗ ꯃꯤꯑꯣꯏ ꯑꯅꯤ ꯑꯗꯨꯅ ꯅꯨꯄꯤ ꯑꯗꯨꯒꯤ ꯃꯈꯨꯠ ꯑꯃꯗꯤ ꯃꯈꯣꯡ ꯐꯥꯎꯕ ꯆꯨꯅꯤ ꯐꯤꯅ ꯎꯒꯤ ꯐꯤꯌꯥꯟꯗ ꯄꯨꯟꯁꯤꯟꯗꯨꯅ ꯃꯍꯥꯛꯄꯨ ꯅꯝꯖꯥ ꯅꯝꯊꯦꯛꯅꯈꯤꯕꯅꯤ꯫ ꯚꯤꯛꯇꯤꯝ ꯑꯁꯤꯅ ꯃꯤ ꯇꯥꯅꯅꯕ ꯂꯥꯎꯅꯕ ꯍꯣꯠꯅꯕꯗ ꯃꯤꯑꯣꯏ ꯑꯅꯤ ꯑꯗꯨꯅ ꯊꯥꯡ ꯎꯠꯇꯨꯅ ꯊꯧꯗꯣꯛ ꯑꯁꯤ ꯀꯅꯥꯗꯁꯨ ꯈꯪꯍꯟꯕ ꯌꯥꯔꯣꯏ, ꯀꯔꯤꯒꯨꯝꯕ ꯈꯪꯍꯜꯂꯕꯗꯤ ꯃꯍꯥꯛꯄꯨ ꯍꯥꯠꯀꯅꯤ ꯍꯥꯏꯅ ꯀꯤꯍꯟ ꯈꯪꯍꯟꯈꯤꯕꯅꯤ ꯍꯥꯏꯔꯤ꯫ ꯄꯨꯂꯤꯁꯅ ꯊꯧꯗꯣꯛ ꯑꯗꯨꯕꯨ FIR ꯆꯟꯗꯨꯅ ꯁꯅꯥꯇꯣꯝꯕ ꯑꯃꯗꯤ ꯑꯖꯤꯠ ꯀꯨꯃꯥꯔꯕꯨ ꯐꯥꯗꯨꯅ ꯋꯥꯍꯪ ꯄꯥꯎꯍꯪ ꯆꯠꯊꯈꯤ꯫ ꯄꯨꯂꯤꯁꯅ ꯅꯨꯄꯤ ꯑꯗꯨꯒꯤ ꯖꯕꯥꯟ ꯃꯈꯥ ꯇꯥꯅ ꯂꯧꯈꯤꯕꯗ ꯚꯤꯛꯇꯤꯝ ꯑꯗꯨ ꯊꯥ 4ꯒꯤ ꯅꯥꯎꯄꯨꯔꯤꯕꯤꯅꯤ꯫ ꯀꯦꯁ ꯑꯁꯤꯒ ꯃꯔꯤ ꯂꯩꯅꯅ ꯑꯦꯀ꯭ꯌꯨꯁ ꯑꯅꯤꯒꯤ ꯀꯥꯎꯟꯁꯤꯜꯅꯁꯨ JMFC 1ꯗ ꯑꯦꯀ꯭ꯌꯨꯁ ꯑꯅꯤꯃꯛ ꯕꯦꯜ ꯄꯤꯕꯤꯅꯕ ꯄ꯭ꯔꯦꯌꯔ ꯅꯤꯔꯛꯈꯤ꯫ ꯅꯥꯀꯜ ꯑꯅꯤꯃꯛꯀꯤ ꯁꯕꯃꯤꯁꯟꯁꯤꯡ ꯀꯣꯔꯠꯅ ꯇꯥꯔꯕ ꯃꯇꯨꯡ ꯑꯦꯀ꯭ꯌꯨꯁ ꯑꯅꯤꯃꯛ ꯖꯨꯗꯤꯁꯤꯌꯦꯜ ꯀꯁꯇꯗꯤ ꯔꯤꯃꯥꯟ ꯄꯤꯔꯦ ꯍꯥꯏꯗꯨꯅ JMFC 1ꯅ ꯂꯥꯎꯊꯣꯛꯈꯤ꯫ ꯋꯥꯊꯣꯛ ꯑꯁꯤꯒ ꯃꯔꯤ ꯂꯩꯅꯅ ꯚꯤꯛꯇꯤꯝ ꯑꯁꯤꯒꯤ ꯂꯩꯀꯥꯏꯒꯤ ꯃꯩꯔꯥ ꯄꯥꯏꯕꯤ ꯀꯌꯥ ꯂꯝꯐꯦꯜ ꯀꯣꯔꯠ ꯀꯝꯄ꯭ꯂꯦꯛꯁ ꯇꯝꯅ ꯊꯣꯝꯖꯤꯜꯂꯛꯈꯤ꯫ ꯑꯦꯀ꯭ꯌꯨꯁ ꯑꯅꯤꯃꯛ ꯀꯣꯔꯠꯇ ꯄꯨꯊꯣꯛꯅꯕ ꯍꯣꯠꯅꯕꯗ ꯃꯁꯤꯡ ꯌꯥꯝꯂꯕ ꯄꯨꯂꯤꯁ ꯄꯥꯔꯁꯣꯅꯦꯜꯁꯤꯡ ꯀꯌꯥ ꯂꯥꯛꯇꯨꯅ ꯈꯣꯡꯖꯪ ꯑꯗꯨꯗ ꯁꯔꯨꯛ ꯌꯥꯔꯤꯕꯤ ꯅꯨꯄꯤꯁꯤꯡ ꯑꯗꯨꯕꯨ ꯀꯣꯔꯠ ꯀꯝꯄ꯭ꯂꯦꯛꯁꯀꯤ ꯋꯥꯡꯃꯗ ꯍꯣꯏꯗꯣꯛꯇꯨꯅ ꯄꯥꯝꯗꯕ ꯊꯧꯗꯣꯛ ꯊꯣꯛꯇꯅꯕ ꯆꯦꯛꯁꯤꯟ ꯊꯧꯔꯥꯡꯁꯤꯡ ꯂꯧꯈꯠꯄꯗ ꯄꯨꯂꯤꯁꯀ ꯃꯨꯛꯅꯈꯤ꯫ ꯂꯣꯏꯅꯅ ꯈꯣꯡꯖꯪ ꯑꯗꯨꯗ ꯁꯔꯨꯛ ꯌꯥꯈꯤꯕꯁꯤꯡꯅ ꯇꯣꯉꯥꯟ ꯇꯣꯉꯥꯟꯕ ꯋꯥꯐꯝ ꯀꯌꯥ ꯀꯣꯔꯠ ꯇꯝꯅ ꯂꯥꯎꯁꯤꯟꯗꯨꯅ ꯃꯐꯝ ꯑꯗꯨꯗ ꯆꯔꯥꯡꯅꯕꯒꯤ ꯊꯧꯗꯣꯛ ꯊꯣꯛꯈꯤ ꯍꯥꯏꯔꯤ꯫ ꯃꯥꯔꯆ 23 ꯐꯥꯎꯕꯗ CM ꯋꯥꯁꯛ ꯂꯧꯔꯕ ꯌꯥꯏ꯫ ꯃꯅꯤꯄꯨꯔꯒꯤ ꯆꯤꯐ ꯃꯤꯅꯤꯁꯇꯔ ꯀꯅꯥ ꯑꯣꯏꯒꯗꯒꯦ ꯍꯥꯏꯕ ꯂꯦꯞꯊꯣꯛꯅꯕ ꯃꯥꯡꯖꯧꯅꯅ ꯑꯣꯕꯖꯥꯔꯚꯔ ꯍꯥꯞꯈ꯭ꯔꯕ ꯌꯨꯅꯤꯌꯟ ꯃꯤꯅꯤꯁꯇꯔ ꯅꯤꯔꯃꯂꯥ ꯁꯤꯇꯥꯔꯥꯃꯟ ꯑꯃꯁꯨꯡ ꯀꯤꯔꯟ ꯔꯤꯖꯤꯖꯨ ꯊꯥ ꯑꯁꯤꯒꯤ 20ꯗ ꯏꯝꯐꯥꯜꯗ ꯂꯥꯛꯂꯕ ꯌꯥꯏ꯫ ꯃꯈꯣꯏ ꯑꯅꯤꯅ ꯏꯝꯐꯥꯜꯗ ꯍꯦꯛ ꯊꯨꯡꯂꯕꯒ BJPꯒꯤ MLA 32 party ꯑꯣꯐꯤꯁꯇ ꯑꯃꯃꯝꯇ ꯑꯣꯏꯅ ꯎꯅꯒꯗꯧꯔꯦ꯫ MLAꯁꯤꯡꯅ ꯃꯈꯣꯏꯒꯤ ꯂꯨꯆꯤꯡꯕ ꯀꯅꯥꯅ ꯑꯣꯏꯒꯗꯒꯦ ꯍꯥꯏꯕꯗꯨ ꯂꯦꯞꯊꯣꯛꯄꯒꯤ ꯃꯍꯨꯠꯇ ꯄꯥꯔꯇꯤꯒꯤ ꯍꯥꯏ ꯀꯃꯥꯟꯗ ꯁꯤꯟꯅꯊꯣꯛꯂꯕ ꯌꯥꯏ꯫ ꯑꯁꯨꯝꯅ MLAꯁꯤꯡꯅ ꯑꯃꯃꯝꯇ ꯑꯣꯏꯅ ꯌꯥꯅꯕ ꯑꯃꯒꯤ ꯃꯈꯥꯗ ꯁꯦꯟꯇꯔꯗ ꯃꯇꯤꯛ ꯃꯌꯥꯏ ꯄꯨꯝꯕ ꯁꯤꯟꯅꯈ꯭ꯔꯕ ꯇꯨꯡꯗ ꯍꯥꯏ ꯀꯃꯥꯟꯅ ꯃꯤꯑꯣꯏ ꯑꯃ BJP legislature ꯄꯥꯔꯇꯤꯒꯤ ꯂꯨꯆꯤꯡꯕ ꯍꯥꯞꯂꯛꯀꯅꯤ꯫ ꯕꯖꯦꯠ ꯁꯦꯁꯟ ꯑꯃ ꯃꯥꯔꯆ ꯃꯅꯨꯡꯗ ꯐꯝꯍꯧꯒꯗꯕꯅ ꯂꯨꯆꯤꯡꯕ ꯍꯥꯞꯂꯕ ꯇꯨꯡꯗ ꯑꯐꯕ ꯅꯨꯃꯤꯠ ꯑꯃ ꯌꯦꯡꯒꯗꯕꯅ ꯂꯥꯛꯂꯤꯕ ꯃꯥꯔꯆ 23 ꯐꯥꯎꯕꯒꯤ ꯃꯅꯨꯡꯗ ꯆꯤꯐ ꯃꯤꯅꯤꯁꯇꯔ ꯋꯥꯁꯛ ꯂꯧꯔꯕ ꯌꯥꯏ꯫ ꯃꯤꯈꯜꯗ ꯃꯥꯏ ꯄꯥꯛꯍꯧꯗ꯭ꯔꯕꯁꯨ ꯌꯥꯏꯁ꯭ꯀꯨꯜꯒꯤ ꯃꯤꯌꯥꯝ ꯁꯦꯟꯊꯣꯛ ꯂꯩꯅ ꯍꯤꯡꯍꯟꯒꯅꯤ, ꯕ꯭ꯔꯤꯟꯗꯥ꯫ ꯍꯟꯗꯛꯇ ꯄꯥꯡꯊꯣꯛꯈꯤꯕ ꯁ꯭ꯇꯦꯠ ꯑꯦꯁꯦꯝꯕ꯭ꯂꯤꯒꯤ ꯃꯤꯈꯜꯗ ꯃꯥꯏ ꯄꯥꯛꯍꯧꯗ꯭ꯔꯕꯁꯨ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯌꯥꯝꯕꯨ ꯃꯤꯄꯥꯜ ꯇꯥꯡꯗꯅ ꯁꯦꯟꯊꯣꯛ ꯂꯩꯅ ꯍꯤꯡꯍꯟꯅꯕ ꯊꯕꯛ ꯄꯥꯏꯈꯠꯂꯛꯀꯅꯤ ꯍꯥꯏꯅ ꯀꯟꯁꯇꯤꯇ꯭ꯋꯦꯟꯁꯤ ꯑꯁꯤꯗ JDUꯒꯤ ꯃꯤꯔꯦꯞ ꯑꯣꯏꯈꯤꯕꯤ ꯊꯧꯅꯥꯎꯖꯝ ꯕ꯭ꯔꯤꯟꯗꯥꯅ ꯐꯣꯡꯗꯣꯛꯈ꯭ꯔꯦ꯫ ꯋꯥꯐꯝ ꯑꯁꯤ ꯉꯔꯥꯡ ꯌꯥꯏꯁ꯭ꯀꯨꯜ ꯃꯣꯏꯔꯥꯡꯈꯣꯝꯗ ꯂꯩꯕ ꯃꯍꯥꯛꯀꯤ ꯌꯨꯝꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯔꯛꯈꯤꯕꯅꯤ꯫ ꯃꯍꯥꯛꯅ ꯍꯥꯏ, 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯗꯨꯗ ꯃꯍꯥꯛꯀꯤ ꯑꯣꯏꯅ ꯁꯦꯜ ꯑꯃꯗꯤ ꯃꯈꯜ ꯀꯌꯥꯒꯤ ꯊꯧꯅꯥꯁꯤꯡ ꯃꯤꯌꯥꯝꯅ ꯃꯇꯦꯡ ꯄꯥꯡꯂꯛꯈꯤ꯫ ꯃꯅꯤꯄꯨꯔꯒꯤ ꯑꯣꯏꯅꯁꯨ ꯃꯤꯈꯜꯗ ꯁꯦꯜ ꯆꯪꯗꯕ ꯃꯤꯔꯦꯞ ꯑꯃ ꯍꯥꯏꯕꯗꯨ ꯃꯍꯥꯛꯅ ꯑꯣꯏꯔꯒꯅꯤ꯫ ꯐꯣꯡꯅ ꯑꯃꯗꯤ ꯂꯣꯟꯅ ꯃꯍꯥꯛꯄꯨ ꯁꯧꯒꯠꯇꯨꯅ ꯃꯤꯈꯜ ꯑꯁꯤꯗ ꯆꯥꯎꯅ ꯃꯥꯏ ꯊꯥꯡꯒꯠꯄ ꯉꯝꯍꯜꯂꯕꯅꯤ꯫ ꯃꯤꯈꯜ ꯄꯥꯡꯊꯣꯛꯇ꯭ꯔꯤꯉꯩꯗ ꯃꯤꯌꯥꯝꯒꯤ ꯇꯧꯒꯅꯤ ꯍꯥꯏꯅ ꯋꯥꯁꯛꯈꯤꯕ ꯊꯕꯛꯁꯤꯡ ꯆꯞ ꯆꯥꯅ ꯇꯧꯒꯅꯤ꯫ ꯃꯤꯌꯥꯝꯒꯤꯗꯃꯛ ꯑꯉꯝꯕ ꯊꯥꯛꯇ ꯂꯩꯉꯥꯛꯀꯤ ꯐꯪꯐꯝ ꯊꯣꯛꯄ ꯆꯥꯛꯊꯨꯡꯁꯤꯡ ꯌꯧꯍꯟꯕꯗꯁꯨ ꯆꯥꯎꯅ ꯊꯧꯗꯥꯡ ꯂꯧꯒꯅꯤ꯫ ꯌꯥꯏꯁ꯭ꯀꯨꯜ ACꯒꯤ ꯃꯅꯨꯡꯗ ꯂꯩꯔꯤꯕ ꯅꯣꯡꯃꯒꯤ ꯆꯔꯥ ꯇꯥꯜꯂꯤꯕ ꯃꯤꯑꯣꯏꯁꯤꯡꯒꯤ ꯑꯣꯏꯅꯁꯨ ꯃꯤꯄꯥꯜ ꯇꯥꯡꯗꯅ ꯍꯤꯡꯍꯟꯕ ꯉꯝꯅꯕ ꯊꯧꯔꯥꯡꯁꯤꯡ ꯄꯥꯏꯈꯠꯂꯒꯅꯤ꯫ ꯃꯁꯤꯒꯤ ꯃꯅꯨꯡ ꯆꯟꯅ ꯄꯥꯔꯃꯥꯀꯜꯆꯔꯒꯤ ꯃꯈꯥꯗ ꯂꯧꯎ ꯁꯤꯡꯎꯕꯒꯤ ꯊꯕꯛꯁꯤꯡ ꯄꯥꯏꯈꯠꯀꯅꯤ꯫ ꯂꯥꯛꯀꯗꯧꯔꯤꯕ ꯆꯍꯤ 5 ꯑꯁꯤꯗ ꯄꯥꯜꯂꯛꯀꯗꯧꯔꯤꯕ ꯂꯩꯉꯥꯛꯅꯁꯨ ꯃꯍꯥꯛꯅ ꯃꯤꯌꯥꯝꯒꯤꯗꯃꯛ ꯊꯕꯛ ꯇꯧꯕꯗ ꯑꯌꯦꯠ ꯑꯄꯟ ꯄꯤꯍꯟꯅꯤꯡꯗꯦ꯫ ꯑꯅꯧꯕ ꯂꯩꯉꯥꯛ ꯑꯁꯤ ꯁꯦꯟꯖꯥ ꯊꯨꯝꯖꯥ ꯂꯩꯇꯕ, ꯃꯤꯌꯥꯝꯒꯤ ꯑꯋꯥꯕ ꯀꯌꯥ ꯈꯪꯅ ꯊꯕꯛ ꯇꯧꯕ ꯂꯩꯉꯥꯛ ꯑꯃ ꯑꯣꯏꯔꯛꯀꯅꯤ ꯊꯥꯖꯩ꯫ ꯀꯟꯁꯇꯤꯇ꯭ꯋꯦꯟꯁꯤ ꯑꯁꯤꯗꯒꯤ ꯃꯥꯏ ꯄꯥꯛꯈ꯭ꯔꯕ ꯃꯤꯍꯨꯠ ꯑꯁꯤꯁꯨ ꯍꯧꯖꯤꯛꯇꯤ ꯃꯥꯏ ꯄꯥꯛꯂꯕꯅꯤꯅ ꯚꯣꯠ ꯄꯤꯕ ꯄꯤꯗꯕ ꯌꯦꯡꯗꯅ ꯃꯤꯌꯥꯝꯒꯤ ꯊꯕꯛ ꯇꯧꯔꯛꯀꯅꯤ ꯍꯥꯏꯅ ꯈꯜꯂꯦ꯫ ꯄꯥꯡꯊꯣꯛꯈꯤꯕ ꯃꯤꯈꯜ ꯑꯗꯨꯗ ꯅꯨꯄꯤ ꯃꯤꯔꯦꯞ ꯃꯉꯥꯅ ꯃꯥꯏ ꯄꯥꯛꯂꯛꯄ ꯑꯁꯤꯁꯨ ꯊꯥꯒꯠꯅꯤꯡꯉꯥꯏ ꯑꯣꯏ꯫ ꯃꯤꯌꯥꯝꯒꯤ ꯃꯤꯍꯨꯠ ꯑꯣꯏꯅ ꯀꯥꯔꯛꯂꯕ ꯅꯨꯄꯤ ꯃꯤꯔꯦꯞꯁꯤꯡꯅ ꯇꯨꯡꯗ ꯍꯧꯒꯠꯂꯛꯂꯤꯕ ꯑꯉꯥꯡꯁꯤꯡꯒꯤ ꯈꯟꯗꯨꯅ ꯑꯐꯕ ꯂꯣ ꯁꯦꯝꯍꯟꯅꯤꯡꯏ꯫ ꯃꯅꯤꯄꯨꯔꯒꯤ ꯇꯨꯡꯒꯤ ꯂꯥꯏꯕꯛ ꯑꯁꯤ ꯑꯩꯈꯣꯏꯅ ꯂꯦꯞꯀꯗꯧꯔꯤꯕꯅꯤ꯫ ꯅꯨꯄꯤꯒꯤ ꯊꯧꯗꯥꯡ ꯑꯁꯤ ꯈꯨꯟꯅꯥꯏ ꯑꯃꯗ ꯌꯥꯝꯅ ꯆꯥꯎꯏ꯫ ꯅꯨꯄꯤ ꯑꯃꯅ ꯃꯇꯤꯛ ꯊꯣꯛꯅ ꯊꯕꯛ ꯇꯧꯕꯗ ꯃꯥꯏ ꯄꯥꯛꯄꯒꯤ ꯂꯝꯕꯤ ꯂꯩꯒꯅꯤ꯫ ꯂꯩꯕꯥꯛ ꯑꯁꯤꯕꯨ ꯊꯕꯛꯁꯤꯡ ꯌꯥꯎꯔꯛꯄꯗꯁꯨ ꯆꯞ ꯆꯥꯅ ꯊꯦꯡꯅꯍꯟꯅꯤꯡꯏ ꯍꯥꯏꯈꯤ꯫